ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯐꯦꯛ ꯑꯦꯟꯀꯥꯎꯟꯇꯔ ꯂꯣꯏꯔꯦ ꯈꯜꯂꯨꯔꯒ ꯄꯣꯂꯤꯇꯤꯀꯦꯜ ꯇꯦꯔꯣꯔꯤꯖꯝꯒꯤ ꯃꯥꯏꯀꯩꯗ ꯆꯠꯊꯔꯛꯀꯅꯤ, CS Bijoy. ꯍꯧꯖꯤꯛ ꯄꯣꯂꯤꯇꯤꯀꯦꯜ ꯄꯦꯇ꯭ꯔꯣꯅꯦꯖ ꯐꯪꯕ ꯌꯥꯝꯅ ꯁꯥꯊꯤꯕ ꯑꯦꯂꯤꯃꯦꯟꯠ ꯈꯔ ꯃꯅꯤꯡ ꯃꯈꯥ ꯇꯝꯅ ꯀꯨꯁꯤ ꯔꯥꯁꯤ ꯇꯧꯗꯨꯅ ꯀꯣꯏꯆꯠ ꯆꯠꯂꯤꯕ ꯑꯁꯤ ꯃꯤꯌꯥꯝꯅ ꯈꯪꯅꯔꯕ ꯋꯥꯐꯝꯅꯤ꯫ ꯃꯁꯤ ꯃꯑꯣꯡ ꯇꯥꯅ ꯊꯝꯖꯤꯟꯗ꯭ꯔꯕꯗꯤ ꯄꯥꯝꯗꯕ ꯍꯤꯡꯁꯥ ꯑꯃꯗꯤ ꯐꯦꯛ ꯑꯦꯟꯀꯥꯎꯟꯇꯔ ꯂꯣꯏꯔꯦ ꯈꯜꯂꯨꯔꯒ ꯄꯣꯂꯤꯇꯤꯀꯦꯜ ꯇꯦꯔꯣꯔꯤꯖꯝ ꯁꯣꯏꯗꯅ ꯆꯠꯊꯔꯛꯀꯅꯤ ꯍꯥꯏꯅ ꯁꯣꯁꯤꯌꯦꯜ ꯄꯣꯂꯤꯇꯤꯀꯦꯜ ꯀꯃꯦꯟꯇꯦꯇꯔ CS ꯕꯤꯖꯣꯏꯅ ꯐꯣꯡꯗꯣꯛꯈ꯭ꯔꯦ꯫ ꯉꯁꯤ ꯂꯝꯐꯦꯜꯗ ꯂꯩꯕ ꯕꯤꯖꯣꯏꯒꯤ ꯌꯨꯝꯗ ꯄꯥꯎꯃꯤꯁꯤꯡꯒ ꯎꯅꯕꯗ CS ꯕꯤꯖꯣꯏꯅ ꯍꯥꯏꯈꯤ, ꯍꯧꯈꯤꯕ ꯇꯥꯡ 4ꯒꯤ ꯅꯨꯃꯤꯗꯥꯡ ꯄꯨꯡ 7 ꯔꯣꯝ ꯇꯥꯕꯗ ꯃꯍꯥꯛꯀꯤ ꯂꯝꯐꯦꯜꯗ ꯂꯩꯕ ꯌꯨꯝꯗ ꯕꯣꯝꯒꯤ ꯑꯦꯇꯦꯛ ꯇꯧꯔꯝꯕ ꯑꯁꯤ ꯃꯅꯤꯄꯨꯔꯗ ꯍꯧꯈꯤꯕ ꯆꯍꯤ 5 ꯑꯁꯤꯗ ꯆꯠꯊꯔꯛꯂꯤꯕ ꯃꯤꯒꯤ ꯃꯆꯤꯟ ꯃꯦꯟꯕ ꯒꯦꯞ ꯀꯦꯝꯄꯦꯟꯒꯤ ꯁꯔꯨꯛ ꯑꯃꯅꯤ꯫ ꯑꯩꯒꯤ ꯄꯥꯔꯁꯣꯅꯦꯜ ꯄꯣꯂꯤꯇꯤꯀꯦꯜꯂꯤ ꯅꯨꯡꯉꯥꯏꯅꯗꯕ ꯑꯃꯠꯇ ꯂꯩꯇꯦ꯫ BJPꯗꯒꯤ ꯇꯥꯟꯊꯣꯔꯛꯂꯕ ꯃꯇꯨꯡꯗ ꯃꯦꯗꯤꯌꯥꯗ ꯚꯣꯀꯦꯜ ꯑꯣꯏꯅ ꯋꯥ ꯉꯥꯡꯉꯤ꯫ ꯃꯗꯨꯗ ꯌꯥꯝꯅ ꯄꯦꯟꯗꯕ ꯒ꯭ꯔꯨꯞ ꯈꯔꯒꯤ ꯊꯧꯑꯣꯏꯁꯤꯡꯅꯤ ꯈꯪꯉꯤ꯫ ꯑꯇꯩ ꯂꯣꯖꯤꯀꯦꯜꯂꯤ ꯃꯔꯝ ꯂꯩꯇꯦ꯫ ꯍꯧꯈꯤꯕ ꯇꯥꯡ 24ꯗ ꯈꯨꯔꯥꯏ ꯀꯦꯟꯗ꯭ꯔꯒꯤ NPPꯒꯤ ꯃꯤꯔꯦꯞ ꯖꯌꯥꯅꯟꯗꯒꯤ ꯒꯦꯠꯇ ꯄꯣꯈꯥꯏꯕ ꯕꯣꯝꯒ ꯆꯞ ꯃꯥꯟꯅꯩ꯫ ꯕꯣꯝ ꯑꯅꯤ ꯑꯁꯤꯒꯤ ꯁꯣꯔꯁ ꯑꯁꯤ ꯌꯥꯝꯅ ꯃꯥꯟꯅꯩ ꯍꯥꯏꯅ ꯂꯧꯏ꯫ ꯄꯨꯂꯤꯁꯅ ꯏꯟꯚꯦꯁꯇꯤꯒꯦꯠ ꯇꯧꯕꯤꯔꯤ꯫ ꯃꯍꯥꯛꯀꯤ ꯃꯌꯨꯝꯗ ꯄꯣꯈꯥꯏꯈꯤꯕ ꯕꯣꯝ ꯑꯗꯨꯅ ꯂꯥꯏꯕꯛ ꯐꯕꯗꯒꯤ ꯃꯤ ꯑꯁꯣꯛ ꯑꯄꯟ ꯅꯪꯈꯤꯗꯦ꯫ ꯃꯁꯤ ꯄꯣꯂꯤꯇꯤꯀꯦꯜ ꯇꯦꯔꯣꯔꯤꯖꯝ ꯍꯧꯔꯛꯄꯒꯤ ꯑꯍꯥꯟꯕ ꯁ꯭ꯇꯦꯖꯅꯤ꯫ ꯄꯣꯂꯤꯇꯤꯀꯦꯜ ꯇꯦꯔꯣꯔꯤꯖꯝ ꯑꯁꯤ ꯍꯧꯔꯛꯄꯗ ꯀꯟꯇ꯭ꯔꯣꯜ ꯇꯧꯍꯧꯗ꯭ꯔꯒꯗꯤ ꯋꯦꯁ ꯕꯦꯡꯒꯣꯜꯗ ꯎꯔꯤꯕ ꯄꯣꯂꯤꯇꯤꯀꯦꯜ ꯚꯥꯏꯑꯣꯂꯦꯟꯁ ꯑꯗꯨ ꯃꯊꯪꯒꯤ ꯏꯂꯦꯛꯁꯟꯗ ꯁꯣꯏꯗꯅ ꯎꯒꯅꯤ ꯑꯃꯗꯤ ꯃꯤꯆꯝꯁꯤꯡꯒꯤ ꯄꯨꯟꯁꯤ ꯁꯣꯏꯗꯅ ꯃꯥꯡꯒꯅꯤ꯫ ꯃꯅꯤꯄꯨꯔꯗ ꯑꯁꯤꯒꯨꯝꯕ ꯐꯠꯇꯕ ꯀꯜꯆꯔ ꯑꯃ ꯌꯥꯎꯁꯤꯜꯂꯛꯂꯤꯕ ꯑꯁꯤ ꯃꯤꯌꯥꯝꯅ ꯄꯨꯟꯅ ꯊꯦꯡꯍꯧꯕ ꯇꯉꯥꯏ ꯐꯗꯦ꯫ ꯀꯔꯤꯒꯨꯝꯕ ꯄꯣꯂꯤꯇꯤꯀꯦꯜ ꯏꯟꯇꯔꯐꯔꯦꯟꯁ ꯌꯥꯎꯔꯛꯇꯨꯅ ꯏꯟꯚꯦꯁꯇꯤꯒꯦꯁꯟ ꯑꯦꯖꯦꯟꯁꯤꯡꯅ ꯊꯤꯖꯤꯟꯕꯗ ꯑꯄꯟꯕ ꯄꯤꯔꯛꯂꯕꯗꯤ ꯃꯤꯌꯥꯝꯒ ꯂꯣꯏꯅꯅ ꯃꯒꯨꯜ ꯑꯣꯏꯔꯤꯉꯩꯗ ꯊꯥꯗꯠꯍꯧꯕꯅ ꯇꯨꯡꯒꯤ ꯃꯅꯤꯄꯨꯔꯒꯤ ꯌꯥꯏꯐꯅꯕ ꯑꯣꯏꯒꯅꯤ꯫ ꯍꯧꯖꯤꯛ ꯄꯣꯂꯤꯇꯤꯀꯦꯜ ꯄꯦꯇ꯭ꯔꯣꯅꯦꯖ ꯐꯪꯕ ꯌꯥꯝꯅ ꯁꯥꯊꯤꯕ ꯏꯂꯤꯃꯦꯟꯠ ꯈꯔ ꯃꯅꯤꯡ ꯃꯈꯥ ꯇꯝꯅ ꯀꯨꯁꯤ ꯔꯥꯁꯤ ꯇꯧꯗꯨꯅ ꯀꯣꯏꯆꯠ ꯆꯠꯂꯤꯕ ꯑꯁꯤ ꯈꯪꯅꯔꯕ ꯋꯥꯐꯝꯅꯤ꯫ ꯃꯁꯤ ꯃꯑꯣꯡ ꯇꯥꯅ ꯊꯝꯖꯤꯟꯗ꯭ꯔꯕꯗꯤ ꯄꯥꯝꯗꯕ ꯍꯤꯡꯁꯥ ꯑꯃꯗꯤ ꯐꯦꯛ ꯑꯦꯟꯀꯥꯎꯟꯇꯔ ꯂꯣꯏꯔꯦ ꯈꯜꯂꯨꯔꯒ ꯑꯁꯤꯒꯨꯝꯕ ꯃꯈꯜꯒꯤ ꯇꯦꯔꯣꯔꯤꯖꯝ ꯁꯣꯏꯗꯅ ꯆꯠꯊꯔꯛꯀꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯔꯨꯁꯤꯌꯥꯟ ꯐꯣꯔꯁꯦꯁꯅ ꯑꯇꯣꯞꯄ ꯅ꯭ꯌꯨꯀ꯭ꯂꯤꯌꯔ ꯄ꯭ꯂꯥꯟꯠ ꯑꯃꯁꯨ ꯈꯨꯗꯨꯝ ꯆꯟꯁꯤꯟꯅꯅꯕ ꯍꯣꯠꯅꯔꯦ꯫ ꯃꯃꯥꯡ ꯆꯌꯣꯜꯗ ꯔꯨꯁꯤꯌꯥꯟ ꯐꯣꯔꯁꯦꯁꯅ ꯋꯥꯊꯣꯛ ꯑꯣꯏꯕ ꯃꯑꯣꯡꯗ ꯌꯨꯀ꯭ꯔꯦꯟꯒꯤ ꯖꯥꯐꯣꯔꯤꯖꯤꯌꯥ ꯅ꯭ꯌꯨꯀ꯭ꯂꯤꯌꯔ ꯄꯥꯋꯔ ꯄ꯭ꯂꯥꯟꯠ ꯈꯨꯗꯨꯝ ꯆꯟꯁꯤꯟꯈ꯭ꯔꯕ ꯃꯇꯨꯡꯗ ꯑꯇꯣꯞꯄ ꯅ꯭ꯌꯨꯀ꯭ꯂꯤꯌꯔ ꯄ꯭ꯂꯥꯟꯠ ꯑꯃꯁꯨ ꯈꯨꯗꯨꯝ ꯆꯟꯁꯤꯟꯅꯅꯕ ꯍꯣꯠꯅꯔꯛꯂꯤ ꯍꯥꯏꯅ ꯌꯨꯀ꯭ꯔꯦꯟꯒꯤ ꯀꯦꯄꯤꯇꯦꯜ ꯀꯤꯞꯇ ꯇꯣꯞ ꯑꯣꯐꯤꯁꯤꯌꯦꯜ ꯑꯃꯅ ꯐꯣꯡꯗꯣꯛꯈ꯭ꯔꯦ꯫ ꯌꯨꯀ꯭ꯔꯦꯅꯤꯌꯟ ꯄ꯭ꯔꯦꯁꯤꯗꯦꯟꯠꯀꯤ ꯑꯣꯐꯤꯁꯀꯤ ꯍꯦꯗꯀꯤ ꯑꯦꯗꯚꯥꯏꯖꯔ ꯑꯦꯂꯦꯛꯁꯤ ꯑꯦꯔꯦꯁꯇꯣꯚꯤꯆꯅ ꯐꯣꯡꯗꯣꯛꯈꯤꯕ ꯃꯇꯨꯡ ꯏꯟꯅ ꯔꯨꯁꯤꯌꯟ ꯐꯣꯔꯁꯦꯁꯅ ꯅꯤꯀꯣꯂꯦꯐꯀꯤ ꯑꯋꯥꯡꯂꯣꯝꯗ ꯂꯥꯟꯗꯥꯗꯨꯅ ꯖꯥꯐꯣꯔꯤꯖꯤꯌꯥ ꯅ꯭ꯌꯨꯀ꯭ꯂꯤꯌꯔ ꯄ꯭ꯂꯥꯟꯠꯇ ꯇꯧꯈꯤꯕꯒꯨꯝ ꯈꯥ ꯌꯨꯀ꯭ꯔꯦꯅꯤꯌꯟ ꯅ꯭ꯌꯨꯀ꯭ꯂꯤꯌꯔ ꯄꯥꯋꯔ ꯄ꯭ꯂꯥꯟꯠꯁꯨ ꯈꯨꯗꯨꯝ ꯆꯟꯁꯤꯟꯅꯅꯕ ꯍꯣꯠꯅꯔꯤ ꯍꯥꯏꯔꯤ꯫ ꯌꯨꯔꯣꯞꯇ ꯈ꯭ꯋꯥꯏꯗꯒꯤ ꯆꯥꯎꯕꯅꯤ ꯍꯥꯏꯔꯤꯕ ꯖꯥꯄꯣꯔꯤꯖꯤꯌꯥ ꯄ꯭ꯂꯥꯟ ꯑꯁꯤ ꯍꯧꯖꯤꯛ ꯅꯣꯔꯃꯦꯜ ꯑꯣꯏꯅ ꯑꯣꯄꯔꯦꯠ ꯇꯧꯔꯤ꯫ ꯃꯐꯝ ꯑꯁꯤꯗ ꯌꯦꯛꯅꯕꯒꯤ ꯐꯣꯔꯁꯦꯁ ꯈꯔ ꯂꯩꯔꯤ ꯍꯥꯏꯅꯁꯨ ꯑꯦꯔꯦꯁꯇꯣꯚꯤꯆꯅ ꯍꯥꯏꯈꯤ꯫ ꯅꯤꯀꯣꯂꯤꯚꯀꯤ ꯑꯋꯥꯡꯂꯣꯝꯗ ꯌꯦꯛꯅꯕꯅ ꯂꯥꯟꯊꯣꯛꯅꯅꯕ ꯍꯣꯠꯅꯕ ꯑꯁꯤ ꯑꯔꯥꯏꯕꯗꯤ ꯑꯣꯏꯔꯣꯏ, ꯑꯗꯨꯕꯨ ꯌꯦꯛꯅꯕꯅ ꯃꯗꯣꯝꯗ ꯆꯪꯁꯤꯟꯅꯅꯕꯗꯤ ꯍꯣꯠꯅꯔꯤ ꯍꯥꯏꯅ ꯃꯍꯥꯛꯅ ꯍꯥꯏꯈꯤ꯫ ꯍꯧꯈꯤꯕ ꯐꯦꯕ꯭ꯔꯨꯋꯥꯔꯤ 24ꯗ ꯔꯨꯁꯤꯌꯥꯅ ꯌꯨꯀ꯭ꯔꯦꯟꯗ ꯂꯥꯟꯗꯥꯕ ꯍꯧꯈ꯭ꯔꯕ ꯃꯇꯨꯡꯗ ꯉꯁꯤ ꯐꯥꯎꯕꯗ ꯔꯨꯁꯤꯌꯥ ꯂꯥꯟꯃꯤ 11,000ꯒꯤ ꯃꯊꯛꯇ ꯍꯥꯠꯈ꯭ꯔꯦ꯫ ꯃꯁꯤꯒꯤ ꯃꯊꯛꯇ ꯇꯦꯡꯛ 285, ꯑꯥꯔꯝ ꯀꯣꯝꯕꯦꯠ ꯚꯦꯍꯤꯀꯜ 985, ꯑꯥꯔꯇꯤꯂꯔꯤ ꯁꯤꯁꯇꯦꯝ 109, MLRS 50, year defence system 21, aircraft 44, helicopter 48, vehicle 447, light speed boat ꯑꯅꯤ, ꯊꯥꯎ ꯑꯃꯁꯨꯡ ꯂꯨꯕ꯭ꯔꯤꯀꯦꯟ ꯄꯨꯕ ꯇꯦꯡꯛ 60, ꯇꯦꯛꯇꯤꯀꯦꯜ ꯂꯦꯚꯦꯜꯗ ꯑꯣꯄꯔꯦꯠ ꯇꯧꯕ ꯗ꯭ꯔꯣꯟ ꯃꯔꯤ ꯊꯨꯒꯥꯏꯈ꯭ꯔꯦ ꯍꯥꯏꯅ ꯌꯨꯀ꯭ꯔꯦꯟ ꯗꯤꯐꯦꯟꯁ ꯃꯤꯅꯤꯁꯇ꯭ꯔꯤꯅ ꯍꯥꯏꯈꯤ꯫ ꯌꯥꯝꯅ ꯃꯥꯏꯊꯤꯕ ꯅꯪꯂꯕ ꯐꯥꯎꯕꯗ ꯌꯦꯛꯅꯕꯅ ꯔꯨꯁꯤꯌꯥꯟ ꯁꯪꯁꯥꯔꯒꯤ ꯁꯥꯄꯣꯔ ꯆꯥ ꯀꯌꯥ ꯂꯥꯟꯕꯨꯡꯗ ꯂꯥꯟ ꯁꯣꯛꯂꯤ꯫ ꯃꯔꯨꯑꯣꯏꯅ ꯂꯨꯍꯥꯟꯁ꯭ꯛ ꯂꯝꯗꯝꯗ ꯂꯥꯟꯕꯨꯡꯗ ꯑꯁꯤꯕ ꯍꯛꯆꯥꯡꯅ ꯆꯥꯏꯔꯒ ꯂꯩꯔꯤ ꯑꯃꯁꯨꯡ ꯌꯦꯛꯅꯕꯒꯤ ꯏꯀ꯭ꯋꯤꯞꯃꯦꯟꯠ ꯀꯌꯥ ꯇꯥꯔꯒ ꯂꯩꯔꯤ ꯍꯥꯏꯅ ꯗꯤꯐꯦꯟꯁ ꯃꯤꯅꯤꯁꯇ꯭ꯔꯤꯅ ꯍꯥꯏꯈꯤ꯫ ꯅꯥꯀꯜ ꯑꯃꯔꯣꯝꯗ, ꯂꯥꯟꯅ ꯃꯥꯡ ꯇꯥꯛꯍꯜꯂꯕ ꯌꯨꯀ꯭ꯔꯦꯟꯒꯤ ꯈꯥꯔꯀꯤꯚꯀꯤ ꯅꯣꯚꯣꯁꯥꯜꯇꯤꯁꯀꯤ ꯃꯥꯔꯀꯦꯠ ꯇꯨꯝꯅ ꯃꯥꯡꯈ꯭ꯔꯦ꯫ ꯔꯨꯁꯤꯌꯥꯅ ꯌꯨꯀ꯭ꯔꯦꯟꯒꯤ ꯃꯊꯛꯇ ꯇꯝꯊꯤꯕ ꯃꯑꯣꯡꯗ ꯆꯠꯊꯔꯛꯄ ꯂꯥꯟ ꯉꯁꯤ ꯅꯨꯃꯤꯠ 11ꯅꯤ ꯁꯨꯔꯦ꯫ ꯌꯨꯀ꯭ꯔꯦꯟ ꯁꯤꯇꯤꯒꯤ ꯃꯤ ꯑꯃꯠꯇ ꯂꯩꯇ꯭ꯔꯕ ꯃꯩ ꯆꯥꯛꯈꯤꯕꯒꯤ ꯑꯃꯗꯤ ꯕꯣꯝ ꯄꯣꯈꯥꯏꯈꯤꯕꯒꯤ ꯇꯥꯡꯒꯣꯏ ꯑꯣꯜꯂꯕ ꯁꯛꯇꯝꯁꯤꯡ ꯁꯣꯁꯤꯌꯦꯜ ꯃꯤꯗꯤꯌꯥꯗ ꯋꯥꯏ ꯆꯥꯏꯈ꯭ꯔꯦ꯫ ꯈ꯭ꯋꯥꯏꯗꯒꯤ ꯃꯥꯡ ꯇꯥꯛꯅ ꯁꯣꯛꯍꯜꯂꯕ ꯃꯐꯝꯁꯤꯡꯗ ꯌꯨꯀ꯭ꯔꯦꯟꯒꯤ ꯃꯦꯖꯔ ꯁꯤꯇꯤ ꯑꯃ ꯑꯣꯏꯔꯤꯕ ꯈꯥꯔꯀꯤꯚ ꯑꯁꯤꯁꯨ ꯑꯃꯅꯤ꯫ ꯈꯥꯔꯀꯤꯚ ꯁꯤꯇꯤ ꯑꯁꯤ ꯔꯨꯁꯤꯌꯥꯟ ꯐꯣꯔꯁꯁꯤꯡꯅ ꯑꯇꯝꯅꯅ ꯇꯥꯔꯒꯦꯠ ꯇꯧꯗꯨꯅ ꯕꯣꯝ ꯀꯌꯥ ꯊꯥꯗꯗꯨꯅ ꯂꯩꯃꯥꯏ ꯊꯛꯇ ꯇꯨꯍꯟꯈꯤꯕꯅꯤ꯫ ꯃꯐꯝ ꯑꯗꯨꯗ ꯔꯨꯁꯤꯌꯥꯟ ꯂꯥꯟꯃꯤꯁꯤꯡ ꯃꯥꯡ ꯇꯨꯡ ꯈꯪꯗꯅ ꯑꯥꯔꯝ ꯑꯦꯇꯦꯛꯁꯤꯡ ꯆꯠꯊꯈꯤꯕꯅꯤ꯫ ꯋꯥꯔꯅ ꯃꯥꯡ ꯇꯥꯛꯍꯜꯂꯕ ꯌꯨꯀ꯭ꯔꯦꯟꯒꯤ ꯁꯤꯇꯤꯒꯤ ꯈ꯭ꯋꯥꯏꯗꯒꯤ ꯅꯧꯅ ꯐꯪꯕ ꯐꯣꯇꯣ ꯑꯃꯗꯤ ꯐꯨꯇꯦꯖꯁꯤꯡ ꯑꯗꯨ ꯎꯔꯨꯕꯗ ꯑꯀꯤꯕꯒꯤ ꯃꯁꯛ ꯑꯣꯏꯔꯕ ꯁꯛꯇꯝ ꯑꯃ ꯑꯣꯏꯅ ꯃꯤꯌꯥꯝꯅ ꯌꯦꯡꯅꯔꯤ꯫ ꯃꯁꯤꯅ ꯑꯊꯨꯕ ꯃꯇꯝꯒꯤ ꯃꯅꯨꯡꯗ ꯑꯔꯣꯏꯕ ꯃꯇꯝ ꯑꯗꯨ ꯂꯥꯛꯀꯗꯕ ꯃꯥꯜꯍꯜꯂꯦ꯫ ꯌꯨꯀ꯭ꯔꯦꯟꯒꯤ ꯈꯥꯔꯀꯤꯚ ꯁꯤꯇꯤꯒꯤ ꯅꯣꯚꯣꯁꯥꯜꯇꯤꯁꯀꯤ ꯃꯥꯔꯀꯦꯠ ꯑꯁꯤ ꯂꯩꯕꯥꯛ ꯑꯁꯤꯒꯤ ꯈ꯭ꯋꯥꯏꯗꯒꯤ ꯆꯥꯎꯕ ꯏꯀꯣꯅꯣꯃꯤꯛ ꯑꯦꯛꯇꯤꯚꯤꯁ ꯇꯧꯐꯝ ꯀꯩꯊꯦꯜ ꯑꯃ ꯑꯣꯏꯅ ꯃꯃꯥꯡ ꯊꯥꯒꯤ ꯑꯔꯣꯏꯕ ꯆꯌꯣꯜ ꯐꯥꯎꯕ ꯂꯩꯔꯝꯕꯅꯤ꯫ ꯑꯗꯨꯒꯨꯝꯕ ꯃꯐꯝ ꯑꯁꯤ ꯉꯁꯤꯗꯤ ꯂꯩꯔꯝꯃꯤ ꯍꯥꯏꯕ ꯐꯥꯎꯕꯒꯤ ꯈꯨꯗꯝ ꯎꯕ ꯐꯪꯗ꯭ꯔꯦ꯫ ꯀꯩꯊꯦꯜ ꯑꯗꯨꯒꯤ ꯊꯣꯡꯁꯤꯡ ꯍꯥꯡꯗꯕ ꯑꯃꯗꯤ ꯆꯦꯛꯄꯜꯁꯤꯡ ꯄꯨꯝꯆꯥꯏ ꯆꯥꯏꯅ ꯂꯩꯕꯒꯤ ꯃꯑꯣꯡ ꯑꯗꯨꯅ ꯑꯔꯤꯕ ꯅꯣꯚꯣꯁꯥꯜꯇꯤꯁꯀꯤ ꯃꯥꯔꯀꯦꯠ ꯑꯁꯤ ꯀꯔꯤꯁꯨ ꯂꯩꯇꯕ ꯃꯐꯝ ꯑꯃꯒ ꯆꯞ ꯃꯥꯟꯅꯍꯟꯈ꯭ꯔꯦ꯫ ꯄꯨꯝꯅꯃꯛ ꯑꯁꯤ ꯔꯨꯁꯤꯌꯥꯟ ꯑꯥꯔꯃꯤꯅ ꯕꯣꯝꯒꯤ ꯑꯦꯇꯦꯛ ꯆꯞ ꯆꯥꯅ ꯄꯥꯡꯊꯣꯛꯈ꯭ꯔꯕ ꯃꯇꯨꯡꯗ ꯑꯣꯏꯔꯛꯈꯤꯕ ꯁꯛꯇꯝꯅꯤ꯫ ꯌꯨꯀ꯭ꯔꯦꯟꯒꯤ ꯍꯣꯁꯇꯣꯃꯦꯜ ꯇꯥꯎꯟ ꯍꯧꯖꯤꯛ ꯍꯧꯖꯤꯛ ꯃꯩ ꯆꯥꯛꯄ ꯑꯃꯗꯤ ꯇꯥꯡꯒꯣꯏ ꯇꯥꯕꯒꯤ ꯚꯤꯗꯤꯑꯣꯁꯤꯡ ꯌꯨꯝ ꯀꯌꯥ ꯑꯣꯜꯂꯛꯄꯒꯤ ꯁꯛꯇꯝꯁꯤꯡ ꯎꯔꯤ꯫ ꯊꯧꯗꯣꯛꯁꯤꯡ ꯑꯁꯤꯅ ꯃꯥꯂꯦꯝꯒꯤ ꯑꯣꯏꯅ ꯌꯦꯡꯕꯗ ꯑꯀꯤꯕꯒꯤ ꯃꯁꯛ ꯐꯪꯂꯕ ꯃꯐꯝ ꯑꯃ ꯑꯣꯏꯔꯦ꯫ ꯌꯨꯀ꯭ꯔꯦꯟꯒꯤ ꯌꯨꯝꯂꯣꯟꯅꯕ ꯂꯩꯕꯥꯛꯁꯤꯡꯗꯒꯤ ꯌꯦꯡꯂꯛꯄꯗ ꯌꯨꯀ꯭ꯔꯦꯟꯒꯤ ꯃꯔꯨꯑꯣꯏꯕ ꯁꯍꯔꯁꯤꯡ ꯑꯋꯥꯕꯒꯤ ꯐꯤꯕꯝꯗ ꯂꯩꯔꯦ꯫ ꯔꯨꯁꯤꯌꯥꯅ ꯌꯨꯀ꯭ꯔꯦꯟꯗ ꯂꯥꯟꯗꯥꯕ ꯍꯧꯈꯤꯕꯁꯤ ꯆꯍꯤ ꯑꯁꯤꯒꯤ ꯐꯦꯕ꯭ꯔꯨꯋꯥꯔꯤ 24ꯗꯅꯤ꯫ ꯃꯇꯝ ꯑꯗꯨꯗ ꯔꯨꯁꯤꯌꯥꯒꯤ ꯌꯥꯝꯂꯕ ꯑꯥꯔꯝ ꯀꯂꯝꯁꯤꯡꯅ ꯌꯨꯀ꯭ꯔꯦꯟꯒꯤ ꯀꯦꯄꯤꯇꯦꯜ ꯃꯅꯥꯛ ꯅꯛꯅ ꯑꯀꯤꯕꯒꯤ ꯃꯁꯛ ꯐꯪꯅ ꯊꯣꯝꯖꯤꯜꯂꯛꯈꯤꯕꯅꯤ ꯑꯃꯗꯤ ꯀꯤꯚ ꯁꯍꯔꯒꯤ ꯑꯀꯣꯏꯕꯗ ꯈꯨꯠꯁꯨ ꯈꯨꯠꯂꯥꯏ ꯀꯌꯥ ꯄꯩꯁꯤꯟꯗꯨꯅ ꯔꯨꯁꯤꯌꯥꯒꯤ ꯃꯥꯏꯀꯩꯗꯒꯤ ꯃꯁꯤꯡ ꯈꯪꯗꯕ ꯃꯤꯁꯥꯏꯜꯁꯤꯡ ꯑꯃꯁꯨꯡ ꯑꯥꯔꯇꯤꯂꯔꯤꯁꯤꯡ ꯁꯤꯇꯤ ꯑꯗꯨꯗ ꯅꯠꯇꯅ ꯌꯨꯀ꯭ꯔꯦꯟꯒꯤ ꯑꯇꯣꯞ ꯑꯇꯣꯞꯄ ꯃꯐꯝ ꯀꯌꯥꯗ ꯀꯥꯞꯁꯤꯟꯕ ꯍꯧꯈꯤꯕꯅꯤ꯫ ꯂꯥꯟ ꯑꯁꯤ ꯍꯦꯛ ꯍꯧꯈꯤꯕꯗꯒꯤ ꯍꯧꯖꯤꯛ ꯐꯥꯎꯕꯗ ꯌꯥꯝꯗ꯭ꯔꯕꯗ ꯁꯤꯚꯤꯂꯤꯌꯟ 311 ꯍꯥꯠꯈ꯭ꯔꯦ, ꯑꯗꯨꯕꯨ ꯑꯁꯦꯡꯕ ꯁꯤꯕ ꯃꯤꯒꯤ ꯃꯁꯤꯡꯗꯤ ꯃꯁꯤꯗꯒꯤ ꯍꯦꯟꯅ ꯍꯦꯜꯂꯝꯒꯅꯤ ꯍꯥꯏꯅ ꯌꯨꯅꯥꯏꯇꯦꯗ ꯅꯦꯁꯟ ꯍ꯭ꯌꯨꯃꯦꯟ ꯔꯥꯏꯠꯁ ꯑꯣꯐꯤꯁꯅ ꯐꯣꯡꯗꯣꯛꯂꯦ꯫ ꯔꯨꯁꯤꯌꯥꯅ ꯏꯟꯗꯤꯄꯦꯟꯗꯦꯟꯠ ꯃꯦꯗꯤꯌꯥ ꯑꯥꯎꯠꯂꯦꯠ ꯀꯌꯥ ꯃꯈꯥ ꯇꯥꯅ ꯊꯤꯡꯖꯤꯟꯈ꯭ꯔꯦ꯫ ꯔꯨꯁꯤꯌꯥꯟ ꯁꯤꯇꯤꯁꯤꯡꯗ ꯂꯥꯟꯒꯤ ꯃꯥꯌꯣꯛꯇ ꯄ꯭ꯔꯣꯇꯦꯁꯁꯨ ꯀꯟꯁꯤꯜꯂꯛꯂꯦ꯫ ꯔꯨꯁꯤꯌꯥꯟ ꯐꯣꯔꯁꯦꯁꯅ ꯌꯨꯀ꯭ꯔꯦꯟꯗ ꯂꯥꯟꯗꯥꯔꯤꯕ ꯑꯁꯤꯒꯤ ꯃꯇꯥꯡꯗ ꯁꯔꯀꯥꯔꯒꯤ ꯃꯥꯌꯣꯛꯇ ꯄꯥꯎ ꯄꯤ ꯍꯥꯏꯗꯨꯅ ꯔꯨꯁꯤꯌꯥꯟ ꯑꯣꯊꯣꯔꯤꯇꯤꯅ ꯏꯟꯗꯤꯄꯦꯟꯗꯦꯟꯠ ꯅ꯭ꯌꯨꯁ ꯑꯥꯎꯠꯂꯦꯠ ꯀꯌꯥ ꯃꯈꯥ ꯇꯥꯅ ꯊꯤꯡꯖꯤꯜꯂꯛꯂꯤ꯫ ꯌꯨꯀ꯭ꯔꯦꯟꯗ ꯂꯥꯟꯗꯥꯕ ꯑꯁꯤꯗ ꯌꯥꯅꯤꯡꯗꯕ ꯃꯤ ꯀꯌꯥꯅ ꯄ꯭ꯔꯣꯇꯦꯁ ꯇꯧꯕꯒꯤ ꯆꯥꯡꯁꯨ ꯍꯦꯟꯒꯠꯂꯛꯂꯤ꯫ ꯉꯁꯤ ꯔꯨꯁꯤꯌꯥꯟ ꯑꯣꯊꯣꯔꯤꯇꯤꯅ ꯃꯁꯛ ꯅꯥꯏꯔꯕ ꯏꯟꯗꯤꯄꯦꯟꯗꯦꯟꯠ ꯑꯣꯟꯂꯥꯏꯟ ꯑꯥꯎꯠꯂꯦꯠ ꯀꯌꯥ ꯊꯤꯡꯖꯤꯟꯈꯤ꯫ ꯃꯁꯤ ꯃꯃꯥꯡ ꯆꯌꯣꯜꯗ ꯅ꯭ꯌꯨꯁ ꯑꯥꯎꯠꯂꯦꯠ ꯗꯖꯟ ꯀꯌꯥ ꯊꯤꯡꯖꯤꯟꯈꯤꯕ ꯑꯗꯨꯒꯤ ꯃꯊꯛꯇ ꯑꯍꯦꯟꯕꯅꯤ꯫ ꯔꯨꯁꯤꯌꯥꯟ ꯁꯔꯀꯥꯔꯅ ꯃꯆꯤꯟ ꯃꯦꯟꯕꯒꯤ ꯊꯕꯛ ꯆꯠꯊꯔꯛꯄ ꯃꯔꯝꯅ ꯅ꯭ꯌꯨꯁ ꯑꯥꯎꯠꯂꯦꯠ ꯀꯌꯥꯅ ꯔꯨꯁꯤꯌꯥꯗ ꯃꯁꯥꯒꯤ ꯊꯕꯛ ꯂꯦꯞꯈ꯭ꯔꯦ ꯑꯃꯁꯨꯡ ꯄ꯭ꯔꯦꯁꯔꯅ ꯃꯔꯝ ꯑꯣꯏꯗꯨꯅ ꯀꯌꯥꯅ ꯌꯨꯀ꯭ꯔꯦꯟꯗ ꯂꯥꯟꯗꯥꯕꯒꯤ ꯄꯥꯎ ꯀꯣꯚꯔ ꯇꯧꯕ ꯇꯣꯛꯈ꯭ꯔꯦ ꯍꯥꯏꯔꯤ꯫ ꯅꯧꯅ ꯕ꯭ꯂꯣꯛ ꯇꯧꯈꯤꯕ ꯃꯦꯗꯤꯌꯥ ꯑꯥꯎꯠꯂꯦꯠꯁꯤꯡꯒꯤ ꯃꯅꯨꯡꯗ ꯔꯨꯁꯤꯌꯥꯒꯤ ꯄꯨꯂꯤꯁ ꯑꯃꯁꯨꯡ ꯖꯁꯇꯤꯁ ꯁꯤꯁꯇꯦꯝ ꯀꯣꯚꯔ ꯇꯧꯕ ꯄꯥꯎꯒꯤ ꯁꯥꯏꯠ ꯃꯦꯗꯤꯌꯥꯖꯣꯅꯥ ꯌꯥꯎꯈꯤ꯫ ꯃꯁꯤ ꯄꯣꯂꯤꯇꯤꯀꯦꯜꯒꯤ ꯃꯤ ꯐꯥꯕ ꯑꯃꯁꯨꯡ ꯍꯥꯏ ꯄ꯭ꯔꯣꯐꯥꯏꯜ ꯀꯦꯁꯁꯤꯡꯒꯤ ꯄꯥꯎ ꯊꯥꯗꯣꯛꯄꯗ ꯇꯠꯅ ꯊꯥꯅꯕ ꯌꯥꯗꯕ ꯁꯣꯔꯁ ꯑꯣꯏꯗꯨꯅ ꯂꯥꯛꯈꯤꯕꯅꯤ꯫ ꯊꯤꯡꯖꯤꯟꯕ ꯑꯁꯤꯗ ꯌꯥꯝꯅ ꯃꯃꯤꯡ ꯂꯩꯔꯕ ꯁꯥꯏꯟꯁ ꯄꯥꯎꯆꯦ ꯀ꯭ꯔꯣꯏꯟꯁꯀꯤꯁꯨ ꯌꯥꯎꯈꯤ꯫ ꯊꯤꯡꯖꯤꯟꯕ ꯑꯁꯤꯗ ꯌꯥꯝꯅ ꯃꯃꯤꯡ ꯂꯩꯕ ꯁꯥꯏꯟꯁ ꯄꯥꯎꯆꯦ ꯇ꯭ꯔꯣꯏꯁꯀꯤꯁꯨ ꯌꯥꯎꯈꯤ꯫ ꯐꯦꯛ ꯄꯥꯎ ꯑꯇꯝꯅꯅ ꯊꯥꯗꯣꯛꯄ ꯑꯁꯤ ꯀ꯭ꯔꯥꯏꯝꯅꯤ ꯑꯃꯁꯨꯡ ꯆꯍꯤ 15 ꯐꯥꯎꯕ ꯖꯦꯜꯗ ꯅꯝꯁꯤꯟꯕ ꯌꯥꯏ ꯍꯥꯏꯕ ꯂꯣ ꯑꯃ ꯄ꯭ꯔꯁꯤꯗꯦꯟꯠ ꯚ꯭ꯂꯦꯗꯤꯃꯤꯔ ꯄꯨꯇꯤꯟꯅ ꯁꯥꯏꯟ ꯇꯧꯈ꯭ꯔꯕ ꯃꯇꯨꯡꯗ ꯑꯀꯟꯕ ꯑꯦꯛꯁꯟ ꯀꯌꯥ ꯂꯧꯈꯠꯂꯛꯈꯤꯕꯅꯤ꯫ ꯌꯨꯀ꯭ꯔꯦꯟꯗ ꯂꯥꯟꯗꯥꯕꯗ ꯔꯨꯁꯤꯌꯥꯅ ꯂꯥꯟꯃꯤ ꯅꯠꯇ꯭ꯔꯒꯅ ꯃꯤꯆꯝ ꯁꯤꯕꯒꯤ ꯄꯥꯎꯁꯤꯡ ꯑꯁꯤ ꯔꯨꯁꯤꯌꯥꯟ ꯑꯣꯊꯣꯔꯤꯇꯤꯅ ꯐꯣꯡꯗꯣꯛ ꯐꯦꯛꯅꯤ ꯍꯥꯏꯅ ꯔꯤꯖꯦꯛ ꯇꯧꯔꯤ꯫ ꯁ꯭ꯇꯦꯠ ꯃꯦꯗꯤꯌꯥ ꯑꯃꯁꯨꯡ ꯁꯔꯀꯥꯔꯒꯤ ꯑꯣꯐꯤꯁꯤꯌꯦꯜꯁꯤꯡꯅ ꯔꯨꯁꯤꯌꯥꯅ ꯌꯨꯀ꯭ꯔꯦꯟꯗ ꯂꯥꯟꯗꯥꯔꯤꯕ ꯑꯁꯤ ꯁ꯭ꯄꯦꯁꯤꯌꯦꯜ ꯃꯤꯂꯤꯇꯔꯤ ꯑꯣꯄꯔꯦꯁꯟꯅꯤ ꯑꯃꯁꯨꯡ ꯃꯤꯂꯤꯇꯔꯤ ꯐꯦꯁꯤꯂꯤꯇꯤ ꯈꯛꯇꯃꯛ ꯇꯥꯔꯒꯦꯠ ꯇꯧꯕꯅꯤ ꯍꯥꯏꯅ ꯐꯣꯡꯗꯣꯔꯛꯂꯤ꯫ ꯌꯥꯝꯅ ꯆꯨꯝꯅ ꯎꯍꯟꯅꯅꯕ ꯔꯨꯁꯤꯌꯥꯟ ꯑꯣꯊꯣꯔꯤꯇꯤꯅ ꯀꯟꯅ ꯍꯣꯠꯅꯔꯕꯁꯨ ꯔꯨꯁꯤꯌꯥ ꯁꯤꯟꯕ ꯊꯨꯡꯅ ꯃꯤꯁꯤꯡꯅ ꯂꯥꯟꯒꯤ ꯃꯥꯌꯣꯛꯇ ꯄ꯭ꯔꯣꯇꯦꯁ ꯇꯧꯔꯛꯂꯤ꯫ ꯃꯤ ꯂꯤꯁꯤꯡ ꯀꯌꯥꯅ ꯑꯣꯄꯟ ꯂꯦꯇꯔꯁꯤꯡ ꯁꯥꯏꯟ ꯇꯧꯗꯨꯅ ꯑꯃꯁꯨꯡ ꯑꯣꯟꯂꯥꯏꯟ ꯄꯦꯇꯤꯁꯟ ꯊꯥꯗꯣꯛꯇꯨꯅ ꯂꯥꯟ ꯇꯣꯛꯅꯅꯕ ꯗꯥꯕꯤ ꯇꯧꯔꯤ꯫ ꯍꯧꯈꯤꯕ ꯐꯦꯕ꯭ꯔꯨꯋꯥꯔꯤ 24ꯗ ꯌꯨꯀ꯭ꯔꯦꯟꯗ ꯂꯥꯟꯗꯥꯕ ꯍꯧꯈ꯭ꯔꯕ ꯃꯇꯨꯡꯗ ꯔꯨꯁꯤꯌꯥꯟ ꯁꯤꯇꯤꯁꯤꯡꯗ ꯅꯨꯡꯇꯤꯒꯤ ꯄ꯭ꯔꯣꯇꯦꯁꯇꯔ ꯀꯌꯥ ꯊꯣꯔꯛꯂꯤ ꯑꯃꯁꯨꯡ ꯑꯣꯊꯣꯔꯤꯇꯤꯅ ꯃꯈꯣꯏ ꯀꯌꯥꯁꯨ ꯐꯥꯖꯤꯜꯂꯤ꯫ ꯉꯁꯤꯒꯤ ꯑꯣꯏꯅ ꯔꯨꯁꯤꯌꯥꯟ ꯁꯤꯇꯤ 43ꯗ ꯃꯤ ꯂꯤꯁꯤꯡ ꯀꯌꯥꯅ ꯄ꯭ꯔꯣꯇꯦꯁ ꯇꯧꯈꯤ꯫ ꯍꯪꯒꯦꯔꯤꯗ ꯂꯩꯕ ꯏꯟꯗꯤꯌꯟ ꯑꯦꯝꯕꯦꯁꯤꯅ ꯏꯟꯗꯤꯌꯥ ꯃꯆꯥꯁꯤꯡ ꯍꯪꯒꯦꯔꯤꯌꯥ ꯁꯤꯇꯤ ꯁꯦꯟꯇꯔꯗ ꯆꯪꯁꯤꯟꯅꯅꯕ ꯈꯪꯍꯟꯈ꯭ꯔꯦ꯫ ꯉꯁꯤ ꯍꯪꯒꯦꯔꯤꯗ ꯂꯩꯕ ꯏꯟꯗꯤꯌꯟ ꯑꯦꯝꯕꯦꯁꯤꯅ ꯍꯧꯖꯤꯛ ꯄꯟꯗꯨꯅ ꯂꯩꯔꯤꯕ ꯏꯟꯗꯤꯌꯥ ꯃꯆꯥꯁꯤꯡ ꯑꯗꯨꯗ ꯃꯈꯣꯏ ꯑꯣꯄꯔꯦꯁꯟ ꯒꯪꯒꯥ ꯐ꯭ꯂꯥꯏꯠꯁꯤꯡꯒꯤ ꯑꯔꯣꯏꯕ ꯂꯦꯛ ꯍꯧꯒꯗꯧꯔꯕ ꯃꯔꯝꯅ ꯍꯪꯒꯦꯔꯤꯌꯟ ꯁꯤꯇꯤ ꯁꯦꯟꯇꯔꯗ ꯂꯥꯛꯅꯅꯕ ꯈꯪꯍꯟꯈ꯭ꯔꯦ꯫ ꯃꯔꯨꯑꯣꯏꯕ ꯋꯥꯐꯝ, ꯉꯁꯤ ꯏꯟꯗꯤꯌꯥꯒꯤ ꯑꯦꯝꯕꯦꯁꯤꯅ ꯑꯣꯄꯔꯦꯁꯟ ꯒꯪꯒꯥ ꯐ꯭ꯂꯥꯏꯠꯁꯤꯡꯒꯤ ꯑꯔꯣꯏꯕ ꯈꯣꯡꯆꯠ ꯍꯧꯔꯒꯅꯤ꯫ OWN ꯑꯦꯝꯕꯦꯁꯤꯅ ꯁꯤꯟꯕ ꯅꯠꯇꯕ ꯃꯁꯥꯅ ꯁꯤꯟ ꯂꯥꯡꯗꯨ ꯂꯩꯖꯔꯤꯕ ꯃꯍꯩꯔꯣꯏꯁꯤꯡ ꯑꯗꯨ ꯍꯪꯒꯦꯔꯤꯌꯟ ꯁꯦꯟꯇꯔꯗ ꯂꯥꯛꯅꯅꯕ ꯍꯥꯏꯖꯔꯤ ꯍꯥꯏꯅ ꯑꯌꯨꯛ ꯄꯨꯡ 10ꯗꯒꯤ ꯅꯨꯃꯤꯠ ꯌꯨꯡꯕ ꯄꯨꯡ 12 ꯐꯥꯎꯕ ꯔꯦꯀꯣꯖꯤ ꯎꯇꯤ 90 ꯕꯨꯗꯥꯄꯦꯁ ꯌꯧꯔꯛꯅꯅꯕ ꯈꯪꯍꯜꯂꯤ ꯍꯥꯏꯅ ꯑꯦꯝꯕꯦꯁꯤꯅ ꯇ꯭ꯋꯤꯇꯔꯗ ꯊꯥꯗꯣꯔꯛꯄ ꯋꯥꯔꯣꯜ ꯑꯃꯅ ꯍꯥꯏꯈꯤ꯫ ꯅꯥꯀꯜ ꯑꯃꯔꯣꯝꯗ, ꯖꯦꯂꯦꯟꯁꯀꯤꯅ ꯔꯨꯁꯤꯌꯟ ꯐꯣꯔꯁꯦꯁꯀꯤ ꯃꯥꯌꯣꯛꯇ ꯂꯥꯟꯗꯥꯕꯒꯤ ꯊꯕꯛ ꯇꯧꯅꯅꯕ ꯑꯄꯤꯜ ꯇꯧꯈ꯭ꯔꯦ꯫ ꯖꯥꯇꯤꯒꯤ ꯃꯐꯝꯗ ꯊꯥꯗꯣꯛꯈꯤꯕ ꯚꯤꯗꯤꯑꯣ ꯑꯃꯗ ꯌꯨꯀ꯭ꯔꯦꯟꯒꯤ ꯄ꯭ꯔꯦꯁꯤꯗꯦꯟꯠ ꯚꯣꯂꯣꯗꯤꯃꯤꯔ ꯖꯦꯂꯦꯟꯁꯀꯤꯅ ꯀꯦꯄꯤꯇꯦꯜ ꯀꯤꯚꯇ ꯔꯨꯁꯤꯌꯥꯅ ꯃꯈꯥ ꯇꯥꯅ ꯂꯥꯟꯗꯥꯔꯛꯄꯒ ꯏꯔꯣꯏꯅꯅ ꯌꯨꯀ꯭ꯔꯦꯅꯤꯌꯟꯁꯤꯡꯅ ꯑꯦꯇꯦꯛ ꯇꯧꯕꯒꯤ ꯊꯕꯛ ꯆꯪꯁꯤꯟꯕꯤꯌꯨ ꯍꯥꯏꯅ ꯑꯄꯤꯜ ꯇꯧꯈ꯭ꯔꯦ꯫ ꯐꯦꯁꯕꯨꯛꯇ ꯊꯥꯗꯣꯛꯈꯤꯕ ꯈ꯭ꯋꯥꯏꯗꯒꯤ ꯅꯧꯕ ꯚꯤꯗꯤꯑꯣ ꯑꯃꯗ ꯖꯦꯂꯦꯟꯁꯀꯤꯅ ꯍꯥꯏꯈꯤ, ꯄ꯭ꯔꯣꯇꯦꯁ ꯇꯧꯗꯨꯅ ꯑꯃꯁꯨꯡ ꯂꯥꯟꯗꯥꯔꯛꯂꯤꯕ ꯌꯦꯛꯅꯕꯕꯨ ꯃꯥꯏꯊꯤꯕ ꯄꯤꯗꯨꯅ ꯑꯩꯈꯣꯏꯒꯤ ꯌꯨꯀ꯭ꯔꯦꯅꯤꯌꯟ ꯂꯝ ꯃꯤꯇꯔ 1 ꯐꯥꯎꯕ ꯂꯧꯁꯤꯟꯕ ꯈꯨꯗꯤꯡꯒꯤ ꯃꯗꯨ ꯑꯩꯈꯣꯏꯒꯤ ꯑꯄꯨꯟꯕ ꯂꯩꯕꯥꯛ ꯑꯁꯤꯒꯤ ꯃꯥꯏ ꯄꯥꯛꯄ ꯄꯨꯔꯛꯅꯅꯕꯒꯤ ꯈꯣꯡꯊꯥꯡꯁꯤꯡꯅꯤ꯫ ꯃꯁꯤ ꯍꯤꯡꯅꯅꯕꯒꯤ ꯈꯨꯗꯣꯡꯆꯥꯕ ꯑꯃꯅꯤ꯫ ꯌꯦꯛꯅꯕꯅ ꯆꯪꯁꯤꯜꯂꯛꯄ ꯑꯩꯈꯣꯏꯒꯤ ꯁꯤꯇꯤ ꯈꯨꯗꯤꯡꯃꯛꯇ ꯌꯨꯀ꯭ꯔꯦꯅꯤꯌꯟꯁꯤꯡꯅ ꯂꯥꯟꯗꯥꯁꯤꯟꯕꯒꯤ ꯊꯕꯛ ꯇꯧꯕꯤꯌꯨ꯫ ꯔꯨꯁꯤꯌꯥꯒꯤ ꯑꯦꯌꯔꯀ꯭ꯔꯥꯐ ꯄꯥꯏꯁꯤꯜꯂꯛꯇꯨꯅ ꯂꯥꯟꯗꯥꯕ ꯉꯝꯗꯅꯕꯒꯤꯗꯃꯛꯇ ꯌꯨꯀ꯭ꯔꯦꯟꯒꯤ ꯑꯇꯤꯌꯥ ꯁꯔꯨꯛꯇ ꯅꯣ ꯐ꯭ꯂꯥꯏ ꯖꯣꯟ ꯂꯥꯎꯊꯣꯛꯄꯤꯌꯨ ꯍꯥꯏꯅ ꯇꯛꯁꯤꯟꯕꯗ ꯅꯣꯡꯆꯨꯞ ꯂꯩꯕꯥꯛꯁꯤꯡꯅ ꯌꯥꯈꯤꯗ꯭ꯔꯕꯁꯨ ꯖꯦꯂꯦꯟꯁꯀꯤꯅ ꯑꯃꯨꯛ ꯍꯟꯅ ꯔꯨꯁꯤꯌꯟ ꯐꯣꯔꯁꯦꯁ ꯊꯦꯡꯅꯅꯕ ꯅꯣ ꯐ꯭ꯂꯥꯏ ꯖꯣꯟ ꯂꯥꯎꯊꯣꯛꯄꯤꯌꯨ ꯍꯥꯏꯅ ꯀꯟꯅ ꯇꯛꯁꯤꯟꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫